ꯃꯌꯥꯝꯕꯨ ꯑꯍꯥꯟꯕꯃꯛꯇꯗ ꯈꯨꯔꯨꯝꯖꯔꯤ꯫ ꯉꯁꯤꯗꯤ ꯑꯩꯅ ꯍꯧꯖꯤꯛ ꯍꯧꯖꯤꯛ ꯂꯩꯖꯔꯤꯕ ꯃꯐꯝ ꯂꯩꯀꯥꯏꯁꯤꯒꯤ ꯃꯇꯥꯡꯁꯤꯗ ꯑꯩ ꯚꯤꯗꯤꯑꯣ ꯑꯃꯇꯪ ꯁꯦꯝꯖꯔꯛꯀꯦ꯫ ꯑꯩꯅ ꯍꯧꯖꯤꯛ ꯂꯩꯔꯤꯕ ꯃꯐꯝꯁꯤ ꯑꯩꯈꯣꯏ ꯁꯤꯀꯣꯀꯨ ꯍꯥꯏꯔꯤꯕ ꯑꯥꯏꯂꯦꯟꯁꯤꯒꯤ ꯃꯅꯨꯡ ꯆꯟꯅ ꯂꯩꯕ ꯃꯐꯝ ꯑꯃꯗꯅꯤ꯫ ꯇꯁꯦꯡꯕꯗꯤ ꯃꯐꯝꯁꯦ ꯖꯄꯥꯟꯗ ꯂꯩꯕ ꯑꯆꯧ ꯑꯆꯧꯕ ꯁꯤꯇꯤ, ꯀꯩꯅꯣ ꯍꯥꯏꯕ ꯇꯥꯔꯒꯗꯤ ꯇꯣꯀꯤꯌꯣꯗ ꯂꯩꯕ ꯃꯤꯑꯣꯏꯁꯤꯡ, ꯑꯗꯨꯒ ꯅꯤꯒꯥꯇꯥꯗ ꯂꯩꯕ ꯃꯤꯑꯣꯏꯁꯤꯡ, ꯑꯗꯨꯒ ꯑꯣꯁꯥꯀꯥꯗ ꯂꯩꯕ ꯃꯤꯑꯣꯏꯁꯤꯡꯅꯗꯤ ꯃꯐꯝꯁꯦ ꯈꯨꯡꯒꯪꯅꯤ ꯍꯥꯏꯅꯕꯨꯗꯤ ꯈꯜꯂꯦ꯫ ꯑꯗꯨꯕꯨ ꯏꯁꯥꯒꯤ ꯑꯣꯏꯅꯗꯤ ꯃꯐꯝꯁꯦ ꯌꯥꯝꯅ ꯆꯥꯎꯕ ꯁꯤꯇꯤ ꯑꯃꯅꯤ ꯍꯥꯏꯅꯗꯤ ꯈꯜꯂꯦ꯫ ꯃꯁꯤꯒꯤ ꯃꯔꯝ ꯍꯥꯏꯕ ꯇꯥꯔꯒꯗꯤ ꯑꯩ ꯃꯌꯥꯝꯒꯤ ꯃꯐꯝꯗ ꯚꯤꯗꯤꯑꯣ ꯃꯇꯦꯛ ꯃꯇꯦꯛ ꯎꯠꯆꯔꯛꯀꯦ꯫ ꯃꯌꯥꯝꯁꯨ ꯑꯔꯣꯏꯕ ꯐꯥꯎꯕ ꯁꯣꯏꯗꯅ ꯌꯦꯡꯕꯤꯌꯨ꯫ ꯆꯤꯡ ꯂꯝꯕꯤ ꯑꯣꯏꯕꯅꯤꯅ ꯁꯥꯏꯀꯜ ꯊꯧꯒꯠꯄꯗꯤ ꯈꯔꯗꯤ ꯋꯥꯔꯦ꯫ ꯒꯥꯔꯤ ꯑꯣꯏꯔꯒꯗꯤ ꯅꯨꯡꯉꯥꯏꯒꯗꯕꯅꯤ꯫ ꯑꯗꯣ ꯂꯝꯕꯤꯁꯤꯗꯤ ꯃꯣꯏꯅ ꯐꯖꯅ ꯁꯦꯝꯕꯤꯕꯅꯤꯅ ꯂꯝꯕꯤ ꯆꯠꯊꯣꯛ ꯆꯠꯁꯤꯟ ꯇꯧꯕꯗꯗꯤ ꯌꯥꯝꯅ ꯅꯨꯡꯉꯥꯏ꯫ ꯃꯐꯝꯁꯤꯁꯨ ꯑꯗꯨꯝ ꯐꯖꯕꯅꯤ꯫ ꯍꯥꯏꯗꯤ ꯎ ꯄꯥꯝꯕꯤ ꯀꯩꯁꯦ ꯃꯔꯥꯡ ꯀꯥꯏꯅ ꯊꯥꯔꯒ ꯌꯣꯛꯑꯒ ꯊꯝꯕꯅꯤꯅ ꯃꯍꯧꯁꯥꯒꯤ ꯐꯖꯕꯗꯣ ꯃꯐꯝꯁꯤꯗꯗꯤ ꯀꯩꯅꯣ ꯇꯧꯋꯦ, ꯐꯤꯜ ꯇꯧꯕ ꯉꯝꯃꯦ꯫ ꯑꯁ, ꯃꯤꯗꯤ ꯕꯥꯏꯛꯇ ꯂꯥꯛꯅꯩꯁꯦ꯫ ꯑꯁ, ꯅꯨꯡꯉꯥꯏꯔꯝꯅꯤꯗ꯫ ꯉꯁꯤꯗꯤ ꯀꯩꯅꯣ ꯇꯧꯋꯦ, ꯅꯨꯡꯊꯤ ꯈꯔ ꯃꯪꯉꯦ, ꯑꯗꯨꯅ ꯃꯥꯒꯤ ꯀꯩꯅꯣꯁꯦ, ꯃꯥꯒꯤ ꯁꯤꯅꯔꯤꯁꯦ ꯈꯤꯇꯪ ꯃꯃꯤ ꯁꯦꯡꯕꯗꯤ ꯋꯥꯠꯂꯦ꯫ ꯁꯤ ꯃꯥꯡꯗ ꯎꯔꯤꯕ ꯁꯤꯇꯤꯁꯤꯅ ꯁꯤꯇꯤ ꯑꯇꯣꯞꯄ ꯑꯃꯅꯤ꯫ ꯑꯩꯅ ꯍꯧꯖꯤꯛ ꯍꯥꯏꯔꯤꯕ, ꯑꯩꯅ ꯂꯩꯕ ꯁꯤꯇꯤꯗꯨꯅ ꯁꯤꯒꯤ ꯆꯤꯡꯒꯤ ꯋꯥꯡꯃꯗꯅꯤ꯫ Like a bird on a tree, I'm just sitting here. I got time, it's clear to see. From up here, the world seems small. ꯑꯁ, ꯂꯣꯏꯔꯦꯍꯦ, ꯁꯥꯏꯀꯜ, ꯆꯤꯡꯊꯛꯇꯩ ꯁꯥꯏꯀꯜ ꯊꯧꯗꯕꯩ ꯈꯨꯅꯨꯡꯉꯥꯏꯁꯤꯗꯤ꯫ ꯋꯥ, ꯁꯤ ꯅꯨꯡꯉꯥꯏꯕ ꯑꯅꯤꯁꯨꯗꯤ꯫ ꯒꯥꯔꯤ ꯕꯥꯏꯛꯅ ꯀꯩꯗ ꯍꯦꯟꯖꯜꯂꯨꯔꯅꯤ ꯃꯐꯝꯁꯤꯗꯤ꯫ ꯋꯥꯎ꯫ ꯋꯥ, ꯈꯨꯅꯨꯡꯉꯥꯏꯁꯤꯗꯤ ꯂꯣꯏꯔꯦꯍꯦ꯫ ꯊꯤ ꯅꯨꯡꯉꯥꯏꯌꯦ ꯁꯤꯗꯤ꯫ ꯑꯣ, ꯁꯤꯗꯤ ꯈꯥꯝꯃꯒꯦ, ꯁ꯭ꯋꯥꯏ ꯐꯔꯛ ꯇꯥꯁꯤꯜꯂꯛꯑꯅꯤ ꯁꯤꯗꯤ꯫ ꯁꯥꯏꯀꯜ ꯕ꯭ꯔꯦꯛꯁꯨ ꯌꯥꯎꯗꯦ꯫ Like a bird on a tree, I'm just sitting here. I got time, it's clear to see. From up here, the world's ꯑꯩꯅ ꯂꯩꯔꯤꯕ ꯃꯐꯝꯁꯦ ꯊꯥꯏꯅꯒꯤ ꯌꯨꯝ, ꯖꯄꯥꯟꯒꯤ ꯇ꯭ꯔꯦꯗꯤꯁꯅꯦꯜ ꯍꯥꯎꯁ ꯍꯥꯏꯇꯥꯔꯦ꯫ ꯑꯩꯈꯣꯏ ꯃꯩꯇꯩꯒꯤꯅ ꯃꯩꯇꯩ ꯌꯨꯝꯖꯥꯎꯒꯨꯝꯕ, ꯑꯗꯨꯒꯨꯝꯕ ꯌꯨꯝꯁꯦ ꯌꯥꯝꯅ ꯃꯔꯥꯡ ꯀꯥꯏꯅ ꯎꯕ ꯐꯪꯉꯦ꯫ ꯑꯩꯅ ꯍꯥꯟꯅ ꯂꯩꯔꯝꯕ ꯐꯨꯀꯨꯑꯣꯀꯥ ꯍꯥꯏꯔꯤꯕ ꯁꯤꯇꯤ ꯃꯐꯝ ꯑꯁꯤꯗꯗꯤ ꯊꯥꯏꯅꯒꯤ ꯌꯨꯝꯁꯦ ꯀꯥ ꯍꯦꯟꯅ ꯎꯕꯗꯤ ꯐꯪꯗꯦ, ꯑꯗꯨ ꯃꯐꯝꯁꯤꯗꯗꯤ ꯌꯥꯝ ꯐꯖꯅ ꯐꯪꯉꯦ꯫ ꯑꯗꯨꯒ ꯌꯨꯝꯁꯤꯡꯁꯤꯒꯤ ꯃꯔꯛꯇꯁꯨ ꯂꯩꯕꯥꯛꯅ ꯁꯥꯕ ꯌꯨꯝꯁꯨ ꯑꯗꯨꯝ ꯌꯥꯎꯋꯦ꯫ ꯑꯗꯣ ꯂꯩꯕꯥꯛꯅ ꯁꯥꯕ ꯌꯨꯝꯁꯦ ꯀꯩꯅꯣ ꯇꯧꯋꯦ, ꯃꯤ ꯂꯩꯇꯕꯒꯨꯝꯗꯤ ꯇꯧꯋꯦ꯫ ꯑꯗꯨꯝ ꯁꯥꯔꯒꯗꯤ ꯑꯗꯨꯝ ꯊꯝ, ꯍꯥꯏꯗꯤ ꯃꯐꯝ ꯑꯃꯗ ꯆꯠꯂꯨꯕ ꯃꯇꯝꯗꯁꯨ ꯑꯩꯈꯣꯏ ꯂꯩꯕꯥꯛꯅ ꯁꯥꯕ ꯌꯨꯝꯁꯦ ꯑꯗꯨꯝ ꯌꯥꯝ ꯇꯣꯏꯅ ꯑꯗꯨꯝ ꯎꯖꯕ ꯑꯗꯨꯝ ꯐꯪꯉꯤ꯫ ꯃꯁꯤꯁꯤꯡꯁꯤꯅ ꯑꯩꯉꯣꯟꯗ ꯑꯩꯈꯣꯏꯒꯤ ꯏꯔꯝꯗꯝ ꯃꯅꯤꯄꯨꯔꯁꯦ ꯌꯥꯝꯅ ꯅꯤꯡꯁꯤꯡꯍꯟꯕꯁꯨ ꯍꯦꯜꯂꯦ, ꯑꯗꯨꯒ ꯏꯔꯝꯗꯝ ꯃꯅꯤꯄꯨꯔꯗ ꯂꯩꯕꯒꯨꯝꯅꯁꯨ ꯈꯜꯂꯦ ꯍꯥꯏꯇꯥꯔꯦ꯫ ꯑꯩꯒꯤ ꯃꯊꯪꯗꯗꯤ ꯗ꯭ꯔꯦꯟꯒꯤ ꯃꯇꯥꯡꯗ ꯑꯃꯨꯛ ꯍꯥꯏꯖꯔꯛꯀꯦ꯫ ꯃꯐꯝ ꯑꯁꯤꯗ ꯂꯩꯔꯤꯕ ꯗ꯭ꯔꯦꯟꯁꯤꯡꯁꯦ ꯑꯗꯨꯛꯀꯤ ꯃꯇꯤꯛ ꯌꯦꯡꯕꯗ ꯐꯖꯩ, ꯃꯔꯝꯗꯤ ꯂꯨꯅ ꯅꯥꯟꯅ ꯊꯝꯕꯤꯕꯅꯤꯅ꯫ ꯆꯦꯜꯂꯤꯕ ꯏꯁꯤꯡꯁꯤ ꯌꯦꯡꯕꯤꯌꯨ, ꯍꯦꯛ ꯌꯦꯡꯕꯗ ꯊꯛꯄ ꯌꯥꯒꯗꯕ ꯃꯥꯟꯕꯅꯤ꯫ ꯃꯇꯥꯡ ꯑꯁꯤꯗ ꯑꯩꯈꯣꯏ ꯏꯔꯝꯗꯝ ꯃꯅꯤꯄꯨꯔꯒꯤ ꯗ꯭ꯔꯦꯟꯒꯤ ꯃꯇꯥꯡꯗ ꯍꯥꯏꯐꯦꯠꯇꯪ ꯄꯟꯖꯔꯛꯀꯦ꯫ ꯑꯩꯈꯣꯏ ꯏꯔꯝꯗꯝ ꯃꯅꯤꯄꯨꯔꯗꯗꯤ ꯃꯤꯡꯕꯨꯗꯤ ꯗ꯭ꯔꯦꯟ ꯑꯣꯏꯅꯕꯨꯗꯤ ꯊꯝꯕ, ꯑꯗꯨ ꯇꯧꯕꯇꯕꯨ ꯃꯌꯥꯝꯅ ꯐꯠꯇ ꯍꯥꯎꯊꯤ ꯊꯥꯗꯕꯤꯕꯅꯤꯅ ꯀꯩꯅꯣ, ꯗꯁꯕꯤꯟ ꯑꯣꯏꯅꯗꯤ ꯑꯣꯟꯊꯣꯛꯄꯤꯕ꯫ ꯃꯁꯤ ꯃꯐꯝ ꯑꯅꯝꯕ, ꯃꯅꯤꯄꯨꯔꯒꯤ ꯃꯐꯝ ꯑꯅꯝꯕ ꯖꯒꯥꯁꯤꯡꯗ ꯑꯩꯈꯣꯏ ꯗꯁꯕꯤꯟ ꯑꯣꯏꯅ ꯑꯣꯟꯊꯣꯛꯄꯤꯕꯁꯤ ꯌꯥꯝꯅ ꯇꯣꯏꯅ ꯀꯩꯅꯣ ꯊꯦꯡꯅꯖꯩ꯫ ꯃꯊꯪꯗꯅ ꯂꯝꯕꯤꯒꯤ ꯃꯇꯥꯡꯗ ꯑꯃꯨꯛ ꯍꯥꯏꯖꯔꯛꯀꯦ꯫ ꯂꯝꯕꯤꯁꯦ ꯌꯥꯝꯅ ꯆꯥꯎꯕ ꯂꯝꯕꯤꯃꯛꯇꯤ ꯑꯣꯏꯗ꯭ꯔꯦ, ꯇꯧꯕꯇꯕꯨ ꯀꯩꯅꯣ, ꯇ꯭ꯔꯥꯐꯤꯛ ꯖꯥꯝꯗꯤ ꯑꯣꯏꯗꯦ꯫ ꯃꯣꯏ ꯇ꯭ꯔꯥꯐꯤꯛ ꯔꯨꯜ ꯃꯈꯣꯏ ꯉꯥꯛꯅ ꯆꯠꯄ ꯃꯔꯝ ꯑꯣꯏꯕꯅꯤꯅ꯫ ꯑꯗꯨꯒ ꯅꯣꯡ ꯇꯥꯕ ꯃꯇꯝꯗ ꯂꯩꯈꯣꯝꯁꯨ ꯊꯣꯛꯇꯦ, ꯑꯗꯨꯒ ꯅꯣꯡ ꯇꯥꯗ꯭ꯔꯒꯁꯨ ꯎꯐꯨꯟ ꯊꯥꯡꯕꯗꯨꯁꯨ ꯇꯧꯗꯦ꯫ ꯆꯤꯡ ꯂꯝꯕꯤꯗ ꯑꯃꯨꯛ ꯌꯦꯡꯃꯤꯟꯅꯁꯤ꯫ ꯑꯩꯅ ꯍꯧꯖꯤꯛ ꯆꯠꯂꯤꯕ ꯃꯐꯝꯁꯤ ꯆꯤꯡ ꯂꯝꯕꯤꯅꯤ꯫ ꯑꯗꯨꯛꯀꯤ ꯃꯇꯤꯛ ꯐꯖꯅ, ꯑꯗꯨꯛꯀꯤ ꯃꯇꯤꯛ ꯅꯤꯡꯊꯤꯖꯅ ꯁꯦꯝꯕꯤꯕꯅꯤ꯫ ꯌꯦꯡꯕꯤꯌꯨ ꯃꯈꯣꯏꯒꯤ ꯂꯝꯗꯝꯁꯤꯗꯗꯤ꯫ ꯃꯊꯪꯗꯅ ꯗꯤꯖꯥꯁꯇꯔ ꯄ꯭ꯔꯤꯚꯦꯟꯇꯤꯚ ꯔꯦꯗꯤꯑꯣꯒꯤ ꯃꯇꯥꯡꯗ ꯍꯥꯏꯖꯔꯛꯀꯦ꯫ ꯍꯧꯖꯤꯛ ꯍꯧꯖꯤꯛ ꯂꯥꯎꯔꯤꯕ ꯃꯈꯣꯏꯒꯤ ꯑꯦꯅꯥꯎꯟꯁꯃꯦꯟꯁꯤꯅ ꯍꯧꯖꯤꯛ ꯃꯥꯂꯦꯝꯗ ꯌꯥꯝꯅ ꯀꯟꯅ ꯁꯟꯗꯣꯛꯂꯤꯕ ꯀꯣꯚꯤꯗ-19ꯒꯤ ꯃꯇꯥꯡꯗꯅꯤ꯫ ꯃꯌꯥꯝꯗ ꯆꯦꯛꯁꯤꯟ ꯋꯥꯍꯩ ꯍꯥꯏꯕ ꯀꯩꯅꯣꯅꯤ, ꯑꯦꯅꯥꯎꯟꯁꯃꯦꯟꯅꯤ꯫ ꯃꯁꯤꯒꯤ ꯗꯤꯚꯥꯏꯁꯁꯦ ꯃꯐꯝ ꯈꯨꯗꯤꯡꯒꯤ ꯈꯤꯜꯂꯤ꯫ ꯃꯁꯤꯗ ꯍꯦꯛ ꯍꯥꯏꯕ ꯂꯣꯏꯕꯒ ꯑꯇꯣꯞꯄ ꯃꯐꯝ ꯑꯃꯗ ꯑꯃꯨꯛ ꯄꯥꯁ ꯇꯧꯈꯤꯗꯣꯏꯅꯤ꯫ ꯖꯄꯥꯟꯁꯦ ꯍꯥꯟꯅꯗꯒꯤꯁꯨ ꯍꯧꯅ ꯑꯩꯈꯣꯏ ꯅꯦꯆꯔꯦꯜ ꯗꯤꯖꯥꯁꯇꯔꯁꯦ ꯌꯥꯝꯅ ꯇꯣꯏꯅ ꯊꯣꯛꯄ ꯃꯐꯝ ꯑꯃ ꯑꯣꯏꯕꯅꯤꯅ, ꯑꯩꯈꯣꯏ ꯃꯌꯥꯝꯗ ꯈꯨꯗꯛꯇ ꯑꯩꯈꯣꯏ ꯏꯟꯐꯣꯔꯃꯦꯁꯟ ꯄꯥꯎꯁꯦ ꯄꯤꯕ ꯌꯥꯕꯒꯤ ꯂꯝꯕꯤ ꯍꯥꯏꯔꯒꯗꯤ ꯃꯁꯤꯒꯤ ꯗꯤꯚꯥꯏꯁꯁꯤꯅꯤ꯫ ꯑꯗꯨꯒ ꯀꯔꯤꯒꯨꯝꯕ ꯃꯇꯝꯗ ꯑꯩꯈꯣꯏꯒꯤ ꯀꯩꯅꯣ ꯑꯥꯔꯠꯀ꯭ꯋꯦꯛꯀꯨꯝꯕ ꯂꯥꯛꯄ ꯃꯇꯝꯗꯗꯤ ꯀꯩꯅꯣꯗꯁꯨ ꯑꯩꯈꯣꯏꯅ ꯄꯥꯏꯔꯤꯕ ꯐꯣꯟꯁꯤꯗꯁꯨ ꯀꯩꯅꯣ ꯑꯂꯥꯔꯝ ꯂꯥꯛꯏ꯫ ꯑꯩ ꯏꯁꯥꯗꯁꯨ ꯑꯅꯤꯔꯛ ꯑꯍꯨꯝꯂꯛ ꯑꯩꯈꯣꯏꯒꯤ ꯑꯥꯔꯠꯀ꯭ꯋꯦꯛ ꯇꯧꯕ ꯃꯇꯝꯗ ꯑꯂꯥꯔꯝ ꯂꯥꯛꯄ ꯑꯗꯨ ꯀꯩꯅꯣ ꯊꯦꯡꯅꯖꯔꯦ꯫ ꯃꯇꯨꯡ ꯇꯥꯔꯛꯄ ꯑꯣꯏꯅ ꯆꯥꯅ ꯊꯛꯅꯕ ꯌꯣꯟꯐꯝꯒꯤ ꯃꯇꯥꯡꯗ ꯑꯃꯨꯛ ꯍꯥꯏꯖꯔꯛꯀꯦ꯫ ꯃꯥꯡꯗ ꯂꯩꯔꯤꯕ ꯃꯐꯝꯁꯤ ꯀꯟꯚꯤꯅꯤꯌꯦꯟꯁ ꯁ꯭ꯇꯣꯔꯅꯤ꯫ ꯀꯟꯚꯤꯅꯤꯌꯦꯟ ꯁ꯭ꯇꯣꯔꯁꯦ ꯃꯈꯜ ꯃꯔꯤ ꯂꯩ: 7-Eleven, Lawson, family mart, ꯑꯗꯨ ꯃꯤꯅꯤ ꯁ꯭ꯇꯣꯞ꯫ ꯍꯥꯏꯔꯤꯕ ꯃꯐꯝꯁꯤꯡꯁꯤꯗ ꯐꯪꯉꯤꯕ ꯃꯔꯨꯑꯣꯏꯕ ꯀꯩꯅꯣ ꯄꯣꯠꯂꯝꯁꯤ ꯑꯩꯈꯣꯏꯒꯤ ꯔꯦꯗꯤꯃꯦꯗꯇ ꯆꯥꯕ ꯌꯥꯕ ꯀꯩꯅꯣ ꯆꯥꯛ, ꯑꯆꯥꯄꯣꯠ, ꯁꯣꯐ ꯗ꯭ꯔꯤꯡ, ꯑꯗꯨꯒ ꯑꯜꯀꯣꯍꯣꯜ, ꯑꯗꯨꯒ ꯀꯩꯅꯣ ꯆꯨꯔꯨꯞꯁꯨ ꯐꯪꯉꯤ꯫ ꯃꯁꯤꯒꯤ ꯀꯟꯚꯤꯅꯤꯌꯦꯟ ꯁ꯭ꯇꯣꯔꯁꯤ ꯆꯍꯤ ꯆꯨꯞꯄ ꯍꯥꯡꯕ, 24 ꯑꯋꯥꯔꯁꯨ ꯍꯥꯡꯕ ꯃꯐꯝꯅꯤ꯫ ꯃꯁꯤ ꯅꯣꯡꯃꯇ ꯀꯩꯅꯣ ꯊꯣꯡ ꯂꯣꯟꯕ ꯑꯗꯨ ꯇꯧꯗꯦ꯫ ꯑꯗꯨꯒ ꯑꯇꯣꯞꯄ ꯑꯃꯅ ꯀꯩꯅꯣ ꯁꯨꯄꯔ ꯃꯥꯔꯀꯦꯠꯅꯤ꯫ ꯃꯐꯝꯁꯤꯗꯤ ꯌꯥꯝꯅ ꯆꯥꯎꯕ ꯁꯤꯇꯤ ꯑꯣꯏꯗꯕꯅꯤꯅ 24 ꯑꯋꯥꯔ ꯍꯥꯡꯕ ꯁꯨꯄꯔ ꯃꯥꯔꯀꯦꯠꯇꯤ ꯂꯩꯇꯦ꯫ ꯑꯗꯨꯒ ꯇꯧꯕꯇꯕꯨ ꯑꯆꯧꯕ ꯁꯤꯇꯤꯗ ꯆꯠꯂꯒꯗꯤ 24 ꯑꯋꯥꯔ ꯍꯥꯡꯕ ꯁꯨꯄꯔ ꯃꯥꯔꯀꯦꯠ ꯊꯦꯡꯅꯕꯤꯒꯅꯤ꯫ ꯃꯥꯡꯗ ꯂꯩꯔꯤꯕ ꯃꯐꯝꯁꯤꯅ ꯐꯤ ꯁꯨꯐꯝꯅꯤ, ꯂꯣꯟꯗ꯭ꯔꯤ ꯍꯥꯏꯇꯥꯔꯦ꯫ ꯃꯁꯤꯒꯤ ꯂꯣꯟꯗ꯭ꯔꯤꯁꯦ ꯃꯌꯥꯝ ꯂꯣꯏꯅꯃꯛ ꯁꯤꯖꯤꯟꯅꯕ ꯌꯥꯏ꯫ ꯑꯗꯨꯒ ꯃꯥꯒꯤ ꯁꯤꯖꯤꯟꯅꯕꯒꯤ ꯃꯥꯒꯤ ꯄꯩꯁꯥ ꯍꯥꯏꯕ ꯇꯥꯔꯒꯗꯤ ꯑꯩꯈꯣꯏꯅ ꯄꯨꯔꯤꯕ ꯐꯤꯗꯨꯒꯤ ꯃꯥꯒꯤ ꯑꯔꯨꯝꯕꯗꯨꯒꯤ ꯃꯇꯨꯡ ꯏꯟꯅ ꯄꯩꯁꯥ ꯂꯧꯋꯦ꯫ ꯁꯤꯗ ꯁꯔꯞ, ꯗꯤꯇꯔꯖꯦꯟ ꯄꯨꯕꯒꯤ ꯃꯊꯧꯁꯨ ꯇꯥꯗꯦ꯫ ꯑꯗꯨꯒ ꯃꯐꯝꯁꯤꯕꯨ ꯁꯦꯟꯅꯕ ꯃꯤꯁꯨ ꯂꯩꯇꯦ꯫ ꯑꯩꯈꯣꯏ ꯏꯁꯥ ꯏꯁꯥꯅ ꯃꯐꯝꯁꯤꯗ ꯂꯩꯔꯤꯕ ꯋꯥꯁꯤꯡ ꯃꯦꯆꯤꯟꯁꯦ ꯀꯩꯅꯣ ꯑꯣꯄꯔꯦꯠ ꯇꯧꯖꯔꯒ ꯐꯤꯁꯦ ꯁꯨꯖꯒꯗꯕꯅꯤ꯫ ꯃꯊꯪꯗ ꯐꯣꯇꯣ ꯀꯥꯞꯐꯝꯒꯤ ꯃꯇꯥꯡꯗ ꯑꯃꯨꯛ ꯂꯥꯛꯆꯒꯦ꯫ ꯃꯁꯤꯒꯤ ꯐꯣꯇꯣ ꯀꯥꯞꯐꯝꯁꯤꯁꯨ ꯍꯧꯖꯤꯛꯀꯤ ꯂꯣꯟꯗ꯭ꯔꯤꯗꯨꯒ ꯍꯥꯏꯐꯦꯠ ꯃꯥꯟꯅꯩ꯫ ꯑꯩꯈꯣꯏ ꯏꯁꯥꯅ ꯃꯅꯨꯡꯗ ꯆꯪꯖꯔꯒ ꯏꯁꯥꯅ ꯀꯥꯞꯆꯒꯗꯕꯅꯤ꯫ ꯄꯩꯁꯥꯁꯨ ꯑꯩꯈꯣꯏꯅ ꯀꯥꯞꯄꯤꯕ ꯐꯣꯇꯣ ꯃꯁꯤꯡꯗꯨꯒꯤ ꯃꯇꯨꯡ ꯏꯟꯅ ꯄꯩꯁꯥ ꯂꯧꯏ꯫ ꯃꯊꯪꯗꯗꯤ fire service, oil pump, train, bus, taxi. ꯑꯗꯣ ꯕꯁꯇꯤ ꯌꯥꯝ ꯀꯟꯅ ꯆꯦꯟꯗꯦ꯫ ꯂꯩꯔꯤꯕ ꯃꯐꯝꯁꯤꯒꯤ ꯃꯤꯑꯣꯏꯁꯤꯡꯁꯤ ꯃꯈꯣꯏ ꯃꯁꯥ ꯃꯁꯥꯒꯤ ꯐꯣꯔ ꯋꯤꯂꯔ ꯑꯃꯃꯝ ꯂꯣꯏ ꯂꯩꯅꯕꯅꯤꯅ ꯕꯁꯁꯦ ꯀꯥ ꯍꯦꯟꯅ ꯁꯤꯖꯤꯟꯅꯗꯦ꯫ ꯑꯗꯨꯒ ꯄꯨꯂꯤꯁ ꯁ꯭ꯇꯦꯁꯟ, ꯃꯣꯏꯒꯤ ꯄꯨꯂꯤꯁ ꯁ꯭ꯇꯦꯁꯟꯁꯦ ꯍꯦꯛ ꯌꯦꯡꯕꯗ ꯀꯩꯅꯣ ꯄꯨꯂꯤꯁ ꯁ꯭ꯇꯦꯁꯟ ꯃꯥꯟꯗꯕꯅꯤ, ꯌꯨꯝ ꯃꯆꯥ ꯑꯃꯒꯨꯝꯒꯤ ꯇꯥꯏꯞꯇ ꯑꯣꯏꯅ ꯎꯕꯅꯤ꯫ ꯑꯗꯨꯒ ꯃꯅꯨꯡꯗ ꯆꯪꯉꯨꯔꯒꯁꯨ ꯃꯈꯣꯏ ꯃꯐꯝꯁꯤꯗ ꯂꯩꯔꯝꯒꯗꯣꯏꯕ ꯃꯤ ꯃꯁꯤꯡꯁꯦ ꯌꯥꯝꯂꯕꯗ ꯃꯤ ꯃꯉꯥꯒꯗꯤ ꯂꯩ, ꯃꯈꯣꯏꯒꯤ ꯀꯩꯅꯣ ꯄꯨꯂꯤꯁꯁꯦ꯫ ꯃꯁꯤꯒꯤ ꯃꯔꯝꯁꯦ ꯑꯩꯅ ꯁꯨꯝ ꯈꯟꯕꯗ ꯖꯄꯥꯟꯁꯦ ꯀ꯭ꯔꯥꯏꯝꯁꯤ ꯌꯥꯝꯅ ꯅꯦꯝꯕ ꯂꯝ ꯑꯃ ꯑꯣꯏꯕꯅꯤꯅ ꯀꯩꯅꯣ ꯇꯧꯕ ꯃꯥꯜꯂꯦ, ꯑꯩꯈꯣꯏ ꯃꯤ ꯌꯥꯝ, ꯄꯨꯂꯤꯁ ꯌꯥꯝꯅ ꯊꯝꯗꯕ ꯀꯩꯅꯣ ꯃꯥꯜꯂꯦ꯫ ꯑꯗꯨꯒ ꯃꯊꯪꯗꯅ ꯁꯦꯀꯦꯟ ꯍꯦꯟ ꯌꯨꯁꯇꯨꯒꯤ ꯃꯇꯥꯡꯗ ꯑꯃ ꯂꯥꯛꯆꯒꯦ꯫ ꯐꯔꯅꯤꯆꯔ ꯑꯃꯗꯤ ꯐꯤꯔꯣꯟꯒꯤ ꯌꯣꯟꯐꯝ, ꯑꯗꯨꯒ ꯂꯥꯏꯔꯤꯛꯀꯤ ꯌꯣꯟꯐꯝ, ꯒꯥꯔꯤ ꯐꯣꯔ ꯋꯤꯂꯔꯒꯤ ꯌꯣꯟꯐꯝꯁꯤꯡꯁꯨ ꯂꯩ꯫ ꯑꯗꯨꯒ ꯑꯔꯣꯏꯕꯗ ꯃꯐꯝ ꯑꯅꯤꯗꯪꯒꯤ ꯃꯇꯥꯡꯗ ꯍꯥꯏꯖꯔꯛꯈꯤꯒꯦ꯫ ꯁꯤꯒꯤ ꯃꯥꯡꯗ ꯎꯔꯤꯕ ꯕꯤꯜꯗꯤꯡꯁꯤ ꯀꯝꯃꯨꯅꯤꯇꯤ ꯍꯣꯜꯅꯤ꯫ ꯃꯐꯝ ꯑꯁꯤꯗ ꯐꯪꯁꯟꯒꯨꯝꯕ ꯇꯧꯕ ꯃꯇꯝ, ꯃꯤꯇꯤꯡ ꯇꯧꯕ ꯃꯇꯝ, ꯑꯦꯛꯇꯤꯚꯤꯇꯤꯁ ꯇꯧꯕ ꯃꯇꯝꯗ ꯁꯤꯖꯤꯟꯅꯕ ꯃꯐꯝꯅꯤ꯫ ꯖꯤꯝꯁꯨ ꯁꯥꯟꯅꯐꯝ ꯂꯩ꯫ ꯑꯗꯨꯒ ꯑꯍꯜ ꯂꯃꯟꯁꯤꯡꯒꯤ ꯄꯣꯊꯥꯐꯝꯁꯨ ꯃꯐꯝꯁꯤꯗꯁꯨ ꯁꯤꯖꯤꯟꯅꯩ꯫ ꯑꯗꯨꯒ ꯑꯃꯅ ꯌꯥꯝꯅ ꯃꯔꯨ ꯑꯣꯏꯕ ꯖꯒꯥꯅꯤ ꯍꯥꯏꯅ ꯈꯟꯖꯕ ꯃꯐꯝ ꯑꯃꯅꯤ꯫ ꯃꯁꯤꯒꯤ ꯃꯐꯝꯁꯤꯅ ꯑꯉꯥꯡꯁꯤꯡꯒꯤ ꯁꯥꯟꯅꯐꯝꯁꯤꯅꯤ꯫ ꯃꯈꯣꯏꯒꯤ ꯃꯐꯝꯁꯤꯗ ꯂꯩꯔꯤꯕ ꯑꯉꯥꯡꯁꯤꯡꯒꯤ ꯁꯥꯟꯅꯐꯝꯁꯦ ꯌꯥꯝꯅ ꯄꯥꯛ ꯆꯥꯎꯅ ꯊꯝꯕꯤ꯫ ꯑꯩꯈꯣꯏ ꯏꯔꯝꯗꯝ ꯃꯅꯤꯄꯨꯔꯒ ꯌꯦꯡꯅꯔꯨꯔꯕꯗꯤ ꯃꯐꯝꯁꯤꯅ ꯍꯦꯟꯅ ꯄꯥꯛ ꯆꯥꯎꯅ ꯊꯝꯕꯤꯕ꯭ꯔꯥ ꯍꯥꯏꯅꯁꯨ ꯈꯜꯂꯤ꯫ ꯑꯗꯨꯒ ꯁꯦꯝꯒꯠ ꯁꯥꯒꯠꯄꯤꯕꯁꯨ ꯃꯐꯝꯁꯤꯅ ꯍꯦꯟꯕ꯭ꯔꯥ ꯍꯥꯏꯅꯁꯨ ꯈꯜꯂꯤ꯫ ꯃꯁꯤꯒꯤ ꯃꯔꯝꯗꯤ ꯑꯉꯥꯡꯁꯤꯡꯁꯦ ꯃꯁꯥ ꯃꯎ ꯐꯅꯕ ꯊꯝꯗꯕ ꯌꯥꯗꯦ, ꯇꯨꯡꯒꯤ ꯌꯨꯝꯕꯤꯔꯦꯟꯅꯤ ꯍꯥꯏꯕꯁꯤꯒꯤ ꯀꯩꯅꯣ ꯋꯥꯈꯜꯂꯣꯟꯗꯣ ꯃꯈꯣꯏꯅ ꯁꯦꯝꯒꯠ ꯁꯥꯒꯠꯄꯤꯔꯤꯕꯁꯤꯅ ꯀꯩꯅꯣ ꯐꯣꯡꯗꯣꯛꯂꯤ ꯍꯥꯏꯕꯁꯤ ꯑꯩ ꯃꯌꯥꯝꯒꯤ ꯃꯐꯝꯗ ꯍꯥꯏꯔꯒ ꯑꯩ ꯉꯁꯤꯒꯤ ꯚꯤꯗꯤꯑꯣ ꯑꯁꯤ ꯅꯝꯕ ꯑꯁꯤ ꯂꯣꯏꯁꯤꯟꯖꯔꯒꯦ꯫ ꯉꯁꯤ ꯑꯩꯅ ꯃꯌꯥꯝꯒꯤ ꯃꯐꯝꯗ ꯈꯨꯗꯣꯜ ꯇꯝꯖꯔꯤꯕ ꯖꯄꯥꯟ ꯂꯩꯀꯥꯏ, ꯈꯨꯡꯒꯪ ꯑꯁꯤꯗ ꯂꯩꯔꯤꯕ ꯃꯤꯑꯣꯏꯁꯤꯡꯒꯤ ꯄꯨꯟꯁꯤ ꯋꯥꯔꯤ, ꯃꯈꯣꯏꯒꯤ ꯁꯣꯁꯤꯌꯦꯜ ꯁꯤꯁꯇꯦꯝꯁꯤ ꯎꯕ ꯃꯇꯝꯗ ꯃꯌꯥꯝꯗ ꯀꯔꯤ ꯐꯥꯎꯕꯤꯕ ꯄꯣꯛꯄꯒꯦ ꯍꯥꯏꯕꯗꯨꯁꯨ ꯌꯥꯔꯒꯗꯤ ꯑꯗꯣꯝ ꯑꯗꯣꯝꯒꯤ ꯃꯣꯠꯇꯨꯁꯨ ꯐꯣꯡꯗꯣꯛꯄꯤꯔꯛꯎ꯫ ꯑꯩ ꯏꯁꯥꯒꯤ ꯑꯣꯏꯅꯗꯤ ꯃꯐꯝ ꯑꯁꯤꯗ ꯂꯩꯕꯁꯤ ꯑꯗꯨꯛꯀꯤ ꯃꯇꯤꯛ ꯅꯨꯡꯉꯥꯏ꯫ ꯃꯐꯝ ꯑꯁꯤꯗ ꯂꯩꯔꯤꯕ ꯃꯤꯑꯣꯏꯁꯤꯡꯅ ꯂꯝꯗꯝ ꯑꯁꯤꯗ ꯄꯥꯜꯂꯤꯕ ꯒꯚꯔꯟꯃꯦꯟ, ꯂꯝꯗꯝ ꯑꯁꯤꯗ ꯄꯥꯜꯂꯤꯕ ꯃꯄꯤ ꯃꯏꯄꯥꯁꯤꯡꯒꯤ ꯃꯥꯌꯣꯛꯇ ꯉꯁꯤ ꯐꯥꯎꯕꯗ ꯅꯨꯡꯉꯥꯏꯇꯕ ꯋꯥꯍꯩ ꯑꯃꯠꯇ ꯐꯣꯡꯗꯣꯛꯄꯁꯨ ꯎꯗꯦ, ꯍꯥꯏꯗꯤ ꯋꯥꯍꯩ ꯑꯃꯠꯇ ꯇꯥꯕꯁꯨ ꯎꯗꯦ꯫ ꯑꯗꯨꯒ ꯂꯝꯗꯝ ꯑꯁꯤꯗ ꯄꯥꯜꯂꯤꯕ ꯃꯄꯤ ꯃꯏꯄꯥꯁꯤꯡꯅꯁꯨ ꯃꯤꯌꯥꯝꯒꯤ ꯃꯥꯌꯣꯛꯇ ꯅꯨꯡꯉꯥꯏꯇꯕ ꯊꯧꯗꯣꯛ, ꯅꯨꯡꯉꯥꯏꯇꯕ ꯊꯕꯛ ꯑꯃꯠꯇ ꯇꯧꯕꯁꯨ ꯎꯗꯦ꯫ ꯃꯁꯤꯅꯁꯨ ꯃꯔꯝ ꯑꯣꯏꯗꯨꯅ ꯑꯩꯈꯣꯏ ꯏꯔꯝꯗꯝꯒ ꯌꯦꯡꯅꯔꯨꯕ ꯃꯇꯝꯗꯗꯤ ꯌꯥꯝꯅ ꯈꯦꯠꯅꯕ ꯑꯃ ꯂꯩꯕꯁꯤꯅ ꯑꯩꯉꯣꯟꯗꯗꯤ ꯑꯗꯨꯛꯀꯤ ꯃꯇꯤꯛ ꯂꯩꯕ ꯃꯇꯝꯗ ꯅꯨꯡꯉꯥꯏꯕ ꯐꯥꯎꯏ꯫ ꯑꯅꯧꯕ ꯄꯨꯟꯁꯤ ꯃꯍꯤꯡ ꯑꯃꯗ ꯍꯤꯡꯉꯦ ꯍꯥꯏꯕꯒꯨꯝ ꯑꯩꯉꯣꯟꯗ ꯈꯜꯂꯤ꯫ ꯑꯗꯣ ꯐꯔꯦ, ꯑꯩ ꯉꯁꯤꯒꯤ ꯑꯣꯏꯅꯗꯤ ꯑꯩ ꯃꯇꯥꯡ ꯑꯁꯤꯗ ꯂꯣꯏꯁꯤꯟꯖꯔꯒꯦ꯫ ꯌꯥꯔꯒꯗꯤ ꯑꯩꯕꯨ ꯅꯨꯡꯁꯤꯕꯤꯕ ꯑꯣꯏꯅ ꯖꯄꯥꯟ ꯈꯪꯃꯤꯟꯅꯁꯤꯕꯨ ꯁꯞꯄꯣꯔꯠ ꯇꯧꯕꯤꯕ, ꯃꯇꯦꯡ ꯄꯥꯡꯕꯤꯕ ꯑꯣꯏꯅ ꯌꯨꯇꯨꯕ ꯆꯦꯅꯦꯜꯗꯁꯨ ꯆꯪꯕꯤꯗꯨꯅ ꯃꯤꯅꯤꯠ 1ꯇꯪ ꯑꯣꯏꯔꯕꯁꯨ, 2ꯇꯪ ꯑꯣꯏꯔꯕꯁꯨ ꯌꯦꯡꯕꯤꯌꯨ ꯍꯥꯏꯗꯨꯅ ꯑꯩꯅ ꯃꯌꯥꯝꯒꯤ ꯃꯐꯝꯗ ꯑꯃꯨꯛꯀ ꯍꯟꯅꯁꯨ ꯅꯤꯡꯁꯤꯡꯖꯔꯤ꯫